ꯍꯜꯂꯣ ꯒꯥꯏꯁ, ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯌꯥꯝꯅ ꯑꯀꯤꯕ ꯊꯧꯗꯣꯛ ꯑꯃꯒꯤ ꯃꯇꯥꯡꯗ ꯄꯨꯗꯨꯅ ꯂꯥꯛꯆꯔꯤ꯫ ꯋꯥꯔꯤꯁꯦ ꯀꯃꯥꯏꯅ ꯇꯧꯒꯦ ꯍꯥꯏꯕꯗꯨ ꯃꯌꯥꯝ ꯄꯨꯟꯅ ꯇꯥꯃꯤꯟꯅꯔꯦ ꯍꯥꯏꯔꯒ ꯃꯌꯥꯝ ꯄꯨꯟꯅ ꯈꯪꯃꯤꯟꯅꯁꯤ꯫ ꯃꯩ ꯊꯥꯗꯨꯅ ꯍꯥꯠꯈꯤꯕ ꯊꯋꯥꯏ꯫ ꯑꯩꯈꯣꯏ ꯏꯁꯥꯗ ꯊꯣꯛꯈꯤꯕ ꯅꯠꯇ꯭ꯔꯒꯅ ꯀꯅꯥꯒꯨꯝꯕꯅ "ꯑꯩ ꯊꯋꯥꯏ ꯊꯦꯡꯅꯈ꯭ꯔꯦ" ꯍꯥꯏꯅꯕ ꯃꯌꯥꯝꯅ ꯁꯣꯏꯗꯅ ꯇꯥꯔꯝꯂꯅꯤ꯫ ꯃꯗꯨꯗ ꯊꯥꯖꯗꯕ ꯀꯌꯥ ꯑꯃꯁꯨ ꯂꯩꯔꯝꯒꯗꯣꯏꯅꯤ꯫ ꯑꯣꯏꯗ ꯄꯥꯗꯕꯅꯤ, ꯐꯥꯒꯤ ꯇꯧꯔꯤ ꯑꯣꯏꯔꯝꯅꯤ, ꯋꯥꯈꯜꯅ ꯃꯤꯠꯅ ꯎꯕ ꯑꯣꯏꯔꯝꯒꯅꯤ, ꯑꯗꯨꯒꯨꯝꯂꯕ ꯇꯥꯏꯕꯪꯗ ꯂꯩꯇꯦ ꯍꯥꯏꯕ ꯀꯌꯥ ꯑꯃꯅꯦꯕ ꯂꯩꯔꯤꯁꯦ꯫ ꯑꯗꯨꯕꯨ ꯇꯁꯦꯡꯅ ꯊꯦꯡꯅꯔꯨꯔꯕ ꯃꯤꯁꯛ ꯈꯛꯇꯅ ꯍꯥꯏꯕ ꯇꯥꯔꯦ, ꯃꯗꯨꯒꯤ ꯏꯍꯨꯜꯗꯣ ꯐꯥꯎꯕ ꯉꯝꯒꯅꯦꯕ꯫ ꯀꯔꯤꯒꯨꯝꯕ ꯃꯤꯑꯣꯏ ꯑꯃꯒꯤ ꯃꯅꯥꯛꯇ ꯐꯠꯇꯕ ꯑꯦꯅꯔꯖꯤ ꯑꯃ ꯂꯥꯛꯄ ꯃꯇꯝꯗ ꯍꯛꯆꯥꯡꯗ ꯅꯨꯡꯉꯥꯏꯐꯝ ꯈꯪꯉꯣꯏꯕ, ꯃꯦꯟꯇꯦꯜ ꯁ꯭ꯇꯦꯠ ꯇꯣꯉꯥꯜꯂꯛꯀꯅꯤ꯫ ꯃꯍꯥꯛꯅ ꯎꯈꯤꯕ, ꯇꯥꯈꯤꯕꯗꯨ ꯄꯨꯟꯁꯤꯗ ꯀꯥꯎꯕ ꯉꯝꯂꯔꯣꯏꯗꯕꯅꯦꯕ꯫ ꯀꯅꯥꯁꯨ ꯂꯩꯇꯦ ꯍꯥꯏꯕ ꯃꯐꯝꯗꯨꯗ ꯆꯪꯉꯨꯔꯕ ꯃꯇꯨꯡꯗ ꯃꯤꯁꯛ ꯑꯃ ꯎꯔꯕꯗꯤ ꯃꯗꯨ ꯃꯤꯅꯤ ꯀꯃꯥꯏꯅ ꯍꯥꯏꯒꯗꯣꯏꯅꯣ? ꯊꯥꯖꯕ ꯉꯝꯂꯣꯏꯗꯕ ꯑꯃ ꯑꯣꯏꯒꯗꯣꯏꯅꯦꯕ꯫ ꯃꯁꯤ ꯍꯥꯟꯅ ꯍꯥꯏꯔꯤꯁꯤꯒꯤ ꯃꯔꯝꯁꯨ ꯒꯨꯖꯔꯥꯠꯀꯤ ꯔꯥꯖꯀꯣꯠꯇ ꯑꯁꯨꯝꯅ ꯃꯤꯑꯣꯏ ꯑꯃꯈꯛꯅ ꯎꯕ ꯅꯠꯇꯕ ꯍꯥꯏꯕ ꯇꯥꯔꯦ, ꯃꯤꯑꯣꯏ ꯀꯌꯥ ꯑꯃꯅ ꯀꯩꯅꯣꯝꯃ ꯇꯧꯕ ꯃꯐꯝꯅꯤ ꯍꯥꯏꯗꯅ ꯍꯥꯏꯅꯕ ꯃꯐꯝ ꯂꯩꯔꯤ꯫ ꯍꯥꯏꯔꯤꯕ ꯑꯁꯦꯡꯕ ꯊꯣꯛꯈꯤꯕ ꯋꯥꯔꯤꯁꯤꯗꯤ ꯑꯇꯩꯒ ꯈꯔ ꯇꯣꯉꯥꯜꯂꯤꯀꯣ꯫ ꯃꯥꯒꯤ ꯄꯨꯋꯥꯔꯤ ꯍꯥꯏꯒꯗ꯭ꯔꯥ, ꯍꯤꯁꯇ꯭ꯔꯤꯁꯤ ꯄꯥꯛꯅ ꯇꯥꯕ ꯐꯪꯅꯕ ꯋꯥꯔꯤ ꯅꯠꯇꯦꯕ꯫ ꯇꯥꯕ ꯃꯇꯝꯗ ꯁꯣꯏꯗꯅ ꯀꯤꯕ ꯐꯥꯎꯒꯅꯤ ꯍꯥꯏꯕꯒꯤ ꯊꯥꯖꯕꯁꯨ ꯂꯩꯖꯩꯕ꯫ ꯃꯔꯝꯗꯤ ꯋꯥꯔꯤꯁꯤ ꯇꯥꯕ ꯃꯤꯑꯣꯏ ꯑꯃꯠꯇꯅ ꯃꯐꯝꯁꯦ ꯄꯟꯕꯗ ꯋꯥꯔꯤꯗꯨꯕꯨ ꯅꯤꯡꯁꯤꯡꯅꯔꯤꯕ, ꯀꯤꯅꯔꯤꯕ꯫ ꯃꯃꯥꯡꯗ ꯀꯔꯤ ꯊꯣꯛꯈꯤ, ꯀꯔꯤ ꯊꯦꯡꯅꯈꯤ, ꯀꯔꯤꯒꯤꯗꯃꯛ ꯃꯐꯝꯁꯤꯕꯨ ꯃꯤꯌꯥꯝꯅ ꯉꯥꯡꯅꯔꯤꯕꯅꯣ ꯍꯥꯏꯕꯗꯣ ꯉꯁꯤꯒꯤ ꯚꯤꯗꯤꯑꯣ ꯑꯁꯤꯗ ꯄꯨꯟꯅ ꯈꯪꯃꯤꯟꯅꯁꯦꯕ꯫ ꯂꯣꯏꯅꯅ ꯑꯁꯤꯒꯨꯝꯂꯕ ꯑꯁꯦꯡꯕ ꯊꯣꯛꯈꯤꯕ ꯃꯤꯁꯇꯤꯔꯤꯌꯁ ꯑꯣꯏꯕ ꯑꯀꯤꯕ ꯋꯥꯔꯤꯁꯤꯡ ꯃꯈꯥ ꯇꯥꯅ ꯇꯥꯕ ꯐꯪꯕꯤꯅꯕꯒꯤꯗꯃꯛꯇ ꯚꯤꯗꯤꯑꯣꯁꯤꯕꯨ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕ ꯀꯥꯎꯕꯤꯒꯅꯨ꯫ ꯃꯁꯤꯗꯒꯤ ꯍꯦꯟꯕ ꯑꯀꯤꯕ ꯋꯥꯔꯤ ꯀꯌꯥꯁꯨ ꯃꯈꯥ ꯇꯥꯅ ꯄꯨꯖꯔꯛꯀꯦ꯫ ꯑꯗꯨꯗꯤ ꯃꯇꯝ ꯊꯤꯟꯊꯕ ꯂꯩꯇꯅ ꯑꯩꯈꯣꯏꯒꯤ ꯉꯁꯤꯒꯤ ꯋꯥꯔꯤꯁꯦ ꯃꯇꯥꯡꯁꯤꯗ ꯍꯧꯔꯁꯤꯀꯣ꯫ ꯋꯥꯔꯤꯁꯤꯗ ꯌꯥꯎꯒꯗꯧꯔꯤꯕ ꯅꯨꯄꯤꯁꯦ ꯃꯌꯥꯝꯅ ꯇꯥꯕꯗ ꯅꯨꯡꯉꯥꯏꯅꯕ ꯍꯥꯏꯗꯅ ꯑꯩ ꯁꯨꯁꯃꯥ ꯍꯥꯏꯗꯅ ꯊꯣꯟꯖꯔꯒꯦꯀꯣ, ꯃꯥꯏ ꯃꯤꯡꯁꯦ꯫ ꯁꯨꯁꯃꯥꯁꯤ ꯃꯨꯝꯕꯥꯏꯗ ꯂꯩꯕ ꯅꯨꯄꯤ ꯑꯃꯈꯛꯅꯤ꯫ ꯃꯐꯝ ꯑꯗꯨꯗ ꯂꯩꯕꯅ ꯃꯥꯒꯤ ꯋꯥꯈꯜꯂꯣꯟꯗ ꯐꯦꯁꯟꯁꯦ ꯌꯥꯝꯅꯁꯨ ꯄꯥꯝꯖꯔꯨꯔꯦ꯫ ꯃꯍꯥꯛ ꯃꯣꯗꯦꯜ ꯑꯃ ꯑꯣꯏꯕ ꯄꯥꯝꯃꯦ꯫ ꯄꯥꯝꯕꯒꯤ ꯃꯇꯤꯛ ꯃꯍꯥꯛ ꯃꯣꯗꯦꯜ ꯑꯦꯖꯦꯟꯁꯤ ꯀꯌꯥꯗ ꯆꯪꯗꯨꯅ ꯌꯦꯡꯉꯨꯔꯦ, ꯄꯥꯎ ꯐꯥꯎꯅꯔꯨꯔꯦ꯫ ꯇꯁꯦꯡꯅ ꯃꯍꯥꯛ ꯌꯥꯝꯅ ꯐꯖꯅ ꯊꯕꯛꯇꯨꯕꯨ ꯃꯥꯏ ꯄꯥꯛꯅꯕ ꯃꯑꯣꯡꯗ ꯇꯧꯕ ꯄꯥꯝꯖꯩ꯫ ꯀꯌꯥꯃꯨꯛ ꯌꯥꯝꯅ ꯄꯥꯝꯒꯦ ꯍꯥꯏꯕꯕꯨ, ꯊꯨꯠ ꯂꯥꯎꯕ ꯑꯦꯗꯚꯔꯇꯤꯁꯇꯁꯨ ꯁꯦꯀꯦꯟ 2ꯃꯨꯛ ꯍꯥꯏꯕ ꯇꯥꯔꯦ, ꯌꯥꯎꯖꯒꯦ ꯍꯥꯏꯗꯅ ꯍꯥꯏꯔꯁꯨ ꯃꯍꯥꯛ ꯅꯨꯡꯉꯥꯏꯇꯕ ꯇꯧꯔꯣꯏ꯫ ꯑꯗꯨꯕꯨ ꯊꯕꯛ ꯐꯪꯗꯕ ꯃꯔꯝꯅ ꯃꯍꯥꯛ ꯊꯋꯥꯏꯁꯨ ꯅꯨꯡꯉꯥꯏꯇꯦ꯫ ꯑꯗꯨꯒꯤ ꯃꯊꯛꯇ ꯑꯇꯣꯞꯄ ꯃꯐꯝ ꯑꯃꯗ ꯆꯠꯇꯨꯅ ꯂꯩꯔꯨꯕꯁꯨ ꯄꯥꯝꯗꯦ꯫ ꯃꯌꯨꯝꯗ ꯑꯗꯨꯃꯛ ꯂꯩꯈꯤ꯫ ꯑꯗꯨꯝꯅ ꯅꯨꯃꯤꯠ ꯍꯨꯝꯅꯤ ꯃꯔꯤꯅꯤ ꯍꯥꯏꯕ ꯇꯥꯔꯦ, ꯅꯨꯃꯤꯠ ꯍꯨꯝꯅꯤ ꯃꯔꯤꯅꯤꯃꯨꯛ ꯂꯩꯔꯕ ꯃꯇꯨꯡꯗ ꯑꯦꯖꯦꯟꯁꯤ ꯑꯃꯗꯒꯤ ꯀꯣꯜ ꯂꯥꯛꯈꯤ꯫ ꯑꯗꯨꯒ ꯍꯥꯏꯔꯛꯈꯤ, ꯑꯦꯗꯚꯔꯇꯤꯁꯃꯦꯟ ꯑꯃꯗ ꯑꯆꯧꯕ ꯔꯣꯜꯗ, ꯍꯥꯏꯕꯗꯤ ꯂꯤꯗ ꯑꯣꯏꯅ ꯑꯣꯏꯅꯕꯒꯤꯗꯃꯛꯇ ꯑꯗꯣꯝꯕꯨ ꯈꯟꯖꯔꯦ ꯍꯥꯏꯗꯅ ꯄꯥꯎ ꯄꯤꯔꯛꯈꯤ꯫ ꯁꯨꯁꯃꯥ ꯃꯇꯥꯡ ꯑꯗꯨꯗ ꯌꯥꯝ ꯊꯤꯅ ꯅꯨꯡꯉꯥꯏꯖꯕ ꯍꯥꯏꯕꯗꯨ ꯑꯣꯏꯈꯤ꯫ ꯃꯍꯥꯛꯅ ꯍꯣꯠꯅꯖꯈꯤꯕꯒꯤ ꯃꯍꯩ ꯐꯪꯖꯔꯦ ꯍꯥꯏꯗꯅ ꯈꯟꯖꯈ꯭ꯔꯦꯀꯣ꯫ ꯑꯗꯨꯕꯨ ꯑꯦꯗꯁꯇꯨ ꯇꯧꯒꯦ ꯍꯥꯏꯕ ꯇꯥꯔꯒꯗꯤ ꯃꯍꯥꯛ ꯔꯥꯖꯀꯣꯠꯀꯤ ꯑꯕꯠ ꯄꯦꯂꯦꯁꯇ ꯂꯥꯛꯄ ꯇꯥꯈꯤ꯫ ꯄꯥꯝꯖꯔꯨꯕ ꯀꯧꯕꯅꯤꯅ ꯆꯠꯇꯗꯤ ꯆꯠꯂꯒꯦ ꯈꯟꯖꯔꯦꯕ ꯃꯥꯁꯦ꯫ ꯑꯦꯖꯦꯟꯁꯤꯗꯨꯗ ꯀꯃꯥꯏꯅ ꯇꯧꯕ ꯑꯦꯗꯁꯅꯣ, ꯃꯍꯥꯛꯅ ꯀꯃꯥꯏꯅ ꯑꯦꯛ ꯇꯧꯔꯨꯅꯤ ꯍꯥꯏꯕꯅꯆꯤꯡꯕ ꯑꯃꯠꯇ ꯈꯪꯈꯤꯗꯦꯕ꯫ ꯄꯨꯝꯅꯃꯛ ꯍꯔꯥꯎꯕꯅ ꯃꯍꯨꯠ ꯁꯤꯜꯂꯒ ꯃꯍꯥꯛ ꯃꯐꯝꯗꯨꯗ ꯆꯠꯅꯕ ꯁꯦꯝ ꯁꯥꯕ ꯂꯣꯏꯔꯦ꯫ ꯑꯃꯨꯛ ꯃꯇꯝ ꯈꯔ ꯂꯩꯔꯒ ꯑꯦꯖꯦꯟꯁꯤ ꯀꯥꯡꯕꯨꯗꯨꯅ ꯀꯣꯜ ꯇꯧꯔꯒ ꯍꯥꯏꯔꯛꯈꯤ, "ꯅꯍꯥꯛ ꯂꯥꯛꯀꯗꯧꯕ ꯑꯣꯏꯕ ꯇꯥꯔꯒꯗꯤ ꯂꯥꯛꯄ ꯃꯇꯝꯗ ꯃꯦꯀꯞ ꯑꯥꯔꯇꯤꯁ ꯑꯃꯁꯨ ꯂꯣꯏꯅꯕꯤꯔꯛꯎ, ꯑꯗꯨꯒ ꯁꯤꯗ ꯂꯥꯛꯑꯒ ꯌꯦꯡꯁꯤꯟꯕ ꯈꯣꯠꯆꯤꯟꯕꯗꯤ ꯑꯩꯈꯣꯏꯅ ꯁꯤꯗ ꯇꯧꯔꯒꯦ" ꯍꯥꯏꯔꯛꯈꯤ꯫ ꯃꯗꯨꯗ ꯁꯨꯁꯃꯥꯁꯨ ꯍꯔꯥꯎꯕ ꯐꯥꯎꯖꯩ, ꯃꯔꯝꯗꯤ ꯃꯍꯥꯛ ꯀꯩꯅꯣꯝꯃ ꯇꯧꯕ ꯃꯇꯝꯗ, ꯆꯠꯄ ꯃꯇꯝꯗ ꯃꯥꯒꯤ ꯃꯃꯥꯟꯅꯕꯤ ꯃꯦꯒꯤꯕꯨ ꯑꯗꯨꯝ ꯄꯨꯏꯌꯦꯕ꯫ ꯃꯁꯥꯃꯛꯁꯨ ꯃꯦꯀꯞ ꯑꯥꯔꯇꯤꯁ ꯑꯃꯅꯤꯀꯣ꯫ ꯁꯨꯁꯃꯥꯅ ꯀꯣꯜ ꯇꯧꯗꯨꯅ ꯍꯥꯏꯔꯨꯕ ꯃꯇꯝꯗ, ꯃꯦꯒꯤꯅꯗꯤ ꯍꯧꯖꯤꯛ ꯌꯥꯝꯅ ꯑꯆꯤꯟꯕ ꯃꯇꯝꯗ ꯂꯦꯞꯇꯅ ꯁꯣꯠꯀꯤꯗꯃꯛꯇ ꯂꯦꯡꯗꯨꯅ ꯂꯩꯈ꯭ꯔꯦ ꯅꯨꯡꯇꯤꯒꯤ꯫ ꯑꯗꯨꯅ ꯑꯩꯗꯤ ꯂꯥꯛꯄ ꯉꯝꯃꯣꯏꯗꯧꯔꯤ꯫ ꯑꯩꯍꯥꯛ ꯅꯠꯇꯅ ꯑꯩꯒꯤ ꯂꯩꯔꯤꯕ ꯁꯥꯇ꯭ꯔꯤꯁꯤꯡꯁꯨ ꯂꯥꯛꯍꯟꯕ ꯉꯝꯃꯣꯏꯗꯧꯔꯤ꯫ ꯁꯦꯠ ꯑꯃꯗ ꯄꯨꯟꯅ ꯄꯨꯂꯞ ꯆꯠꯃꯤꯟꯅꯔꯒ ꯂꯩꯔꯦꯗꯅ ꯍꯥꯏꯔꯛꯈꯤ꯫ ꯋꯥꯐꯝꯁꯤ ꯇꯥꯕꯗ ꯁꯨꯁꯃꯥ ꯃꯍꯥꯛ ꯉꯥꯏꯍꯥꯛꯇꯪꯗꯤ ꯍꯥꯏꯐꯦꯠ ꯈꯜꯂꯤ, ꯃꯊꯥ ꯁꯥꯏ꯫ ꯀꯅꯥ ꯄꯨꯒꯅꯤ ꯍꯥꯏꯗꯅ ꯈꯜꯂꯤ꯫ ꯀꯔꯤꯒꯨꯝꯕ ꯃꯍꯥꯛ ꯀꯦꯕꯤꯅꯕ ꯃꯤ ꯄꯨꯗꯕ ꯇꯥꯔꯒꯗꯤ, ꯃꯈꯣꯏꯒꯤ ꯁꯣꯠ ꯇꯧꯒꯗꯕ ꯃꯤꯑꯣꯏꯁꯤꯡꯗꯨꯅ ꯁꯥꯎꯔꯒ ꯇꯣꯛꯑꯁꯤ ꯍꯥꯏꯔꯛꯑꯒꯗꯤ ꯀꯃꯥꯏꯅ ꯇꯧꯒꯅꯤ ꯈꯟꯖꯥꯟꯅꯗꯨꯅ ꯃꯍꯥꯛ ꯀꯅꯥ ꯑꯃꯠꯇꯗ ꯋꯥꯐꯝꯁꯤ ꯍꯥꯏꯔꯔꯣꯏꯒꯦ ꯈꯟꯗꯅ ꯃꯇꯣꯟꯗ ꯒꯥꯔꯤ ꯇꯣꯡꯗꯨꯅ ꯂꯥꯛꯄ ꯍꯧꯔꯦ꯫ ꯈꯪꯍꯧꯗꯦ, ꯍꯥꯏꯅꯈꯤꯕ ꯃꯐꯝꯗꯨꯗ ꯌꯧꯗꯨꯅ ꯉꯥꯏꯍꯥꯛ ꯉꯥꯏꯔꯦ꯫ ꯉꯥꯏꯔꯤꯉꯩꯗ ꯀꯥꯔ ꯑꯃ ꯊꯧꯖꯤꯜꯂꯛꯈꯤ꯫ ꯃꯅꯨꯡꯗ ꯅꯨꯄꯥ ꯑꯍꯨꯝ ꯇꯣꯡꯂꯤ꯫ ꯅꯨꯄꯥ ꯑꯃ ꯀꯨꯝꯊꯔꯛꯇꯨꯅ ꯃꯉꯣꯟꯗ ꯍꯥꯏꯔꯛꯈꯤ, "ꯍꯥꯏ, ꯑꯩꯒꯤ ꯃꯤꯡ ꯔꯇꯟ ꯀꯧꯏ꯫ ꯃꯅꯨꯡꯗ ꯐꯝꯂꯤꯕ ꯑꯅꯤꯁꯤꯅ ꯁꯃꯥꯔ ꯑꯃꯗꯤ ꯁꯨꯔꯦꯁ ꯀꯧꯏ꯫ ꯃꯈꯣꯏꯁꯨ ꯊꯕꯛ ꯇꯧꯃꯤꯟꯅꯕ ꯉꯥꯛꯇꯅꯤ꯫ ꯑꯩꯈꯣꯏꯅꯅꯤ ꯅꯪꯒꯤ ꯑꯦꯗꯚꯔꯇꯤꯁꯃꯦꯟꯒꯤ ꯁꯨꯠ ꯇꯧꯗꯣꯏꯅꯤꯅ ꯍꯥꯏꯈꯤꯕꯗꯣ" ꯍꯥꯏꯗꯅ ꯑꯁꯨꯝꯅ ꯏꯟꯇ꯭ꯔꯣꯗ꯭ꯌꯨꯁ ꯇꯧꯔꯝꯃꯤ꯫ ꯑꯃꯨꯛꯀꯁꯨ ꯍꯪꯈꯤ ꯅꯨꯄꯥꯗꯨꯅ, "ꯑꯩꯈꯣꯏꯅ ꯃꯦꯀꯞ ꯑꯥꯔꯇꯤꯁ ꯑꯃ ꯄꯨꯔꯛꯑꯣꯅ ꯍꯥꯏꯖꯈꯤꯕꯗꯨꯃ ꯀꯃꯥꯏꯅ ꯇꯧꯔꯒꯦ?" ꯍꯥꯏꯗꯅ꯫ ꯍꯧꯖꯤꯛꯇꯤ ꯁꯨꯁꯃꯥ ꯋꯥꯁꯨ ꯂꯣꯠꯄ ꯌꯥꯗꯕꯅꯤꯅ ꯑꯁꯦꯡꯕꯗꯨ ꯍꯥꯏꯔꯦ꯫ ꯃꯥꯗꯣ ꯂꯦꯞꯇꯅ ꯁꯨꯠ ꯂꯩꯈꯤꯕꯅ ꯃꯇꯝ ꯀꯥꯏꯊꯣꯛꯄ ꯐꯔꯛ ꯇꯥꯔꯦ ꯍꯥꯏꯗꯅ ꯍꯥꯏꯔꯛꯑꯦ꯫ ꯑꯗꯨꯅ ꯑꯩ ꯏꯇꯣꯝꯇ ꯂꯥꯛꯄꯅꯤ ꯍꯥꯏꯔꯝꯈꯤ꯫ ꯔꯇꯟꯁꯨ ꯍꯥꯏꯐꯦꯠ ꯉꯥꯛꯆꯥꯟꯅꯔꯒ ꯍꯥꯏꯔꯛꯑꯦꯕ, "ꯑꯣ, ꯑꯣ, ꯐꯔꯦ, ꯐꯔꯦ꯫ ꯑꯗꯨꯕꯨ ꯃꯅꯨꯡꯗ ꯆꯪꯉꯗꯤ ꯑꯩꯈꯣꯏꯒꯤ ꯇꯤꯝꯗ ꯌꯥꯎꯕ ꯁꯨꯔꯦꯁꯁꯨ ꯃꯦꯀꯞꯀꯤ ꯃꯇꯥꯡꯗ ꯈꯔꯗꯤ ꯈꯪꯕꯅꯤ꯫ ꯑꯗꯨꯝ ꯄꯨꯜꯂꯒ ꯇꯥꯊꯣꯛ ꯇꯥꯁꯤꯟ ꯇꯧꯔꯁꯤ"꯫ ꯑꯁꯨꯝꯅ ꯍꯥꯏꯅꯔꯒ ꯃꯥꯕꯨ ꯀꯥꯔꯗ ꯐꯝꯍꯜꯂꯒ ꯃꯈꯣꯏ ꯃꯔꯤ ꯍꯥꯏꯕ ꯇꯥꯔꯦ, ꯒꯥꯔꯤꯗꯨ ꯊꯧꯗꯣꯔꯛꯈꯤ꯫ ꯉꯥꯏꯍꯥꯛ ꯊꯧꯔꯛꯑꯕ ꯃꯇꯨꯡꯗ ꯃꯐꯝꯗꯨꯗ ꯌꯧꯔꯛꯑꯦ꯫ ꯁꯨꯁꯃꯥꯅ ꯒꯥꯔꯤꯗꯨꯅ ꯊꯧꯖꯤꯜꯂꯤꯕ ꯃꯥꯏꯀꯩꯗꯨꯗ ꯌꯦꯡꯕꯗ ꯃꯈꯣꯏꯒꯤ ꯍꯦꯛ ꯃꯃꯥꯡꯗ ꯑꯆꯧꯕ ꯑꯉꯧꯕ ꯕꯪꯒ꯭ꯂꯣ ꯑꯃ ꯂꯩꯕ ꯎꯈꯤ꯫ ꯁꯨꯁꯃꯥꯅ ꯈꯟꯖꯕꯗ ꯃꯍꯥꯛꯅ ꯆꯪꯂꯤꯕꯗꯨ ꯀꯣꯅꯨꯡ ꯑꯃꯗ ꯆꯪꯂꯛꯄ ꯃꯥꯟꯖꯈꯤ꯫ ꯑꯗꯨꯛꯀꯤ ꯃꯇꯤꯛ ꯐꯖꯩ ꯍꯥꯏꯕ ꯌꯥꯏ꯫ ꯀꯣꯅꯨꯡ ꯃꯥꯟꯕ ꯃꯐꯝꯗꯨꯗ ꯑꯃꯨꯛ ꯆꯪꯉꯛꯇꯨꯅ ꯌꯦꯡꯕ ꯃꯇꯝꯗ ꯃꯅꯨꯡꯗꯗꯤ ꯍꯥꯟꯅꯗꯒꯤ ꯁꯨꯠꯀꯤꯗꯃꯛꯇ ꯍꯥꯟꯅꯗꯒꯤ ꯐꯖꯅ ꯁꯦꯠꯇꯣ ꯁꯦꯝꯃꯒ ꯂꯩꯔꯝꯕ ꯎꯔꯦ꯫ ꯂꯥꯏꯠ ꯅꯨꯡ ꯐꯖꯅ ꯈꯤꯜꯂꯒ ꯂꯩꯔꯤ꯫ ꯁꯦꯠ ꯑꯞ ꯇꯧꯒꯗꯕ ꯈꯔꯁꯨ ꯄꯣꯠꯆꯩ ꯊꯥꯡꯗꯨꯅ ꯁꯦꯝꯒꯠꯂꯤ꯫ ꯁꯣꯐꯥꯒꯁꯨ ꯊꯥꯔꯒ ꯂꯩꯔꯤ꯫ ꯃꯈꯣꯏꯅ ꯂꯣꯏꯁꯤꯜꯂꯤꯕꯁꯤꯡꯗꯣ ꯉꯥꯏꯍꯥꯛ ꯌꯦꯡꯉꯝꯃꯤ꯫ ꯑꯗꯨꯒ ꯑꯃꯨꯛ ꯔꯇꯟ ꯃꯅꯥꯛꯇ ꯑꯃꯨꯛ ꯆꯪꯁꯤꯜꯂꯒ ꯍꯪꯉꯤ, "ꯁꯦꯠꯄꯨꯗꯤ ꯂꯣꯏꯅ ꯁꯦꯝ ꯁꯥꯕ ꯂꯣꯏꯔꯦ꯫ ꯑꯗꯣ ꯇꯧꯒꯗꯧꯔꯤꯕ ꯁꯨꯠꯁꯦ ꯀꯔꯤ ꯃꯇꯥꯡꯒꯤꯅꯣ? ꯀꯃꯥꯏꯅ ꯇꯧꯕ ꯁ꯭ꯀ꯭ꯔꯤꯞꯅꯣ?" ꯍꯥꯏꯗꯅ ꯍꯪꯉꯤ꯫ ꯃꯥꯒꯤ ꯋꯥꯍꯪꯗꯨꯗ ꯔꯇꯟꯅꯁꯨ ꯈꯪꯅꯤꯡ ꯅꯤꯡꯁꯤꯡꯉꯛꯄꯒꯨꯝꯅ ꯍꯥꯏꯔꯛꯏ, "ꯑꯦ, ꯏꯀꯥꯎꯕꯨ ꯀꯥꯎꯔꯨꯏ꯫ ꯑꯩꯈꯣꯏꯒꯤ ꯁꯦꯠꯁꯦ ꯈꯨꯗꯣꯡꯆꯥꯗꯕ ꯈꯔ ꯂꯩꯔꯦ꯫ ꯑꯗꯨꯅ ꯍꯧꯖꯤꯛꯀꯤ ꯑꯣꯏꯅ ꯚꯤꯗꯤꯑꯣ ꯁꯨꯠ ꯇꯧꯔꯔꯣꯏ, ꯑꯗꯨꯕꯨ ꯐꯣꯇꯣ ꯁꯨꯠ ꯑꯣꯏꯅ ꯇꯧꯔꯁꯦ꯫ ꯁꯤꯗ ꯂꯦꯞꯄꯒ ꯄꯣꯁ ꯇꯧꯕ ꯈꯛꯅꯤ" ꯍꯥꯏꯔꯛꯏ꯫ ꯑꯗꯨꯕꯨ ꯍꯥꯏꯅꯔꯤꯕꯁꯤꯗ ꯋꯥꯐꯝ ꯑꯃꯗꯤ ꯐꯖꯅ ꯁꯦꯡꯗꯣꯛꯅꯩ, ꯃꯗꯨꯗꯤ ꯄꯩꯁꯥꯗꯤ ꯍꯥꯟꯅ ꯃꯈꯣꯏꯅ ꯄꯤꯒꯦ ꯍꯥꯏꯅꯈꯤꯕ ꯑꯗꯨꯃꯛ ꯄꯤꯒꯅꯤ ꯍꯥꯏ꯫ ꯁꯨꯁꯃꯥꯗꯤ ꯍꯔꯥꯎꯖꯩ, ꯊꯕꯛ ꯋꯥꯅ ꯁꯨꯕꯁꯨ ꯇꯧꯔꯔꯣꯏ, ꯌꯥꯝ ꯊꯨꯅ ꯂꯣꯏꯁꯤꯜꯂꯗꯤ ꯃꯐꯝꯁꯤꯗ ꯀꯨꯏꯅꯁꯨ ꯂꯩꯔꯔꯣꯏ, ꯐꯔꯦ ꯍꯥꯏꯗꯅ꯫ ꯑꯗꯨꯅ ꯐꯣꯇꯣ ꯀꯥꯞꯄ ꯍꯧꯔꯦ, ꯃꯥꯁꯨ ꯄꯣꯁ ꯇꯧꯕ ꯍꯧꯔꯦ꯫ ꯑꯗꯨꯕꯨ ꯔꯇꯟꯅ ꯍꯥꯏꯔꯝꯃꯤ, "ꯁꯤꯗꯤ ꯃꯦꯒꯥꯖꯤꯟꯒꯤꯅꯤ, ꯑꯩꯈꯣꯏꯅ ꯄꯥꯝꯂꯤꯕꯗꯣ ꯐꯪꯕ ꯉꯝꯗ꯭ꯔꯦ, ꯈꯔ ꯐꯖꯅ ꯇꯧꯔꯛꯑꯣꯅ" ꯍꯥꯏꯔꯤ꯫ ꯁꯨꯁꯃꯥꯁꯨ ꯍꯩꯖꯕꯗꯤ ꯅꯠꯆꯗꯦ, ꯑꯗꯨꯕꯨ ꯃꯥꯒꯤ ꯂꯩꯖꯕꯤꯗ ꯇ꯭ꯔꯥꯏ ꯇꯧꯔꯤ꯫ ꯐꯖꯅ ꯃꯦꯒꯥꯖꯤꯟꯗ ꯍꯥꯞꯄ ꯐꯖꯅꯕ ꯍꯥꯏꯗꯅ ꯐꯖꯅ ꯄꯣꯁ ꯇꯧꯖꯔꯤ꯫ ꯑꯗꯨꯕꯨ ꯃꯈꯣꯏꯅ ꯄꯥꯝꯕꯗꯨꯗꯤ ꯌꯧꯕ ꯉꯝꯈꯤꯗꯦ꯫ ꯑꯗꯨꯅ ꯔꯇꯟꯅ ꯁꯃꯥꯔꯕꯨ ꯀꯧꯁꯤꯜꯂꯒ ꯄꯣꯁ ꯇꯥꯛꯄꯤꯌꯨ ꯍꯥꯏꯗꯅ ꯇꯥꯛꯍꯜꯂꯤ꯫ ꯃꯈꯨꯠ ꯁꯝꯗꯨꯅ ꯐꯖꯅ ꯍꯥꯏꯅ ꯍꯥꯏꯅ ꯁꯦꯝ ꯁꯦꯝꯗꯅ ꯄꯣꯁꯇꯨ ꯇꯥꯛꯂꯤ꯫ ꯄꯣꯁꯇꯤ ꯐꯖ ꯐꯖꯕ ꯇꯧꯔꯤ꯫ ꯑꯗꯨꯅꯁꯨ ꯑꯃꯨꯛ ꯃꯈꯥ ꯇꯥꯔꯛꯏ, "ꯌꯥꯔꯦ, ꯐꯖꯔꯦ꯫ ꯑꯗꯨꯕꯨ ꯑꯋꯥꯠꯄ ꯑꯃꯁꯨ ꯂꯩꯔꯤ꯫ ꯗ꯭ꯔꯦꯁꯁꯤꯁꯨ ꯈꯔ ꯆꯥꯟꯅꯕ ꯋꯥꯠꯄ ꯃꯥꯜꯂꯤ꯫ ꯍꯣꯡꯗꯣꯛꯍꯟꯕꯅ ꯐꯔꯣꯏꯗ꯭ꯔꯥ?" ꯍꯥꯏꯗꯅ ꯍꯥꯏꯕꯗꯒꯤꯗꯤ ꯃꯈꯣꯏꯅ ꯄꯨꯔꯛꯄ ꯀꯣꯁꯇ꯭ꯌꯨꯝꯗꯨ ꯁꯦꯠꯍꯜꯂꯒ ꯌꯦꯡꯉꯁꯤ ꯍꯥꯏꯗꯅ ꯗ꯭ꯔꯦꯁꯇꯨ ꯌꯦꯡꯍꯟꯕ ꯆꯪꯍꯟꯈꯤ꯫ ꯃꯍꯥꯛꯅ ꯗ꯭ꯔꯦꯁꯁꯤꯡꯗꯨ ꯌꯦꯡꯕ ꯃꯇꯝꯗ ꯈꯔ ꯀꯣꯝꯕ, ꯌꯦꯡꯕꯗ ꯃꯤꯠ ꯊꯛꯀꯗꯕ ꯑꯗꯨꯒꯨꯝꯂꯕ ꯗ꯭ꯔꯦꯁ ꯃꯈꯜ ꯉꯥꯛꯇ ꯑꯣꯏ꯫ ꯑꯆꯝꯕ ꯑꯃꯠꯇ ꯎꯕ ꯐꯪꯗꯦ꯫ ꯑꯗꯨꯕꯨ ꯊꯕꯛꯇꯨ ꯊꯨꯅ ꯂꯣꯏꯁꯤꯟꯗꯨꯅ ꯍꯟꯅꯤꯡꯉꯒꯁꯨ ꯁꯨꯁꯃꯥꯗꯤ ꯉꯥꯏꯍꯥꯛꯀꯤꯁꯤꯕꯨ ꯀꯩꯗꯧꯔꯨꯅꯤꯒꯦ ꯍꯥꯏꯗꯅ ꯊꯨꯅ ꯂꯣꯏꯁꯤꯟꯅꯕꯅꯦꯕꯨ ꯍꯥꯏꯔꯒꯗꯤ ꯇꯧꯖꯔꯒꯦ ꯍꯥꯏꯗꯅ ꯗ꯭ꯔꯦꯁꯇꯨ ꯈꯜꯂꯦ꯫ ꯄꯩꯁꯥꯒꯤ ꯃꯇꯥꯡꯗꯁꯨ ꯈꯔ ꯍꯥꯏꯅꯔꯝꯃꯤ, ꯍꯦꯟꯒꯠꯅꯕ ꯍꯥꯏꯗꯅ꯫ ꯑꯗꯨꯝꯅ ꯍꯥꯏꯅꯔꯝꯂꯦ ꯍꯥꯏꯔꯒ ꯃꯍꯥꯛ ꯐꯤꯔꯣꯜ ꯍꯣꯡꯕ ꯆꯪꯈ꯭ꯔꯦ꯫ ꯍꯣꯡꯗꯣꯛꯇꯨꯅ ꯊꯣꯛꯂꯛꯄ ꯃꯇꯝꯗꯗꯤ ꯉꯁꯥꯏꯒꯤ ꯃꯈꯣꯏ ꯑꯍꯨꯝꯁꯦ ꯂꯩꯔꯝꯗ꯭ꯔꯦꯅꯦ꯫ ꯅꯥꯛ ꯌꯦꯠ ꯀꯣꯏꯌꯦꯡ ꯌꯦꯡꯉꯒ ꯊꯤꯔꯦꯕ, ꯑꯗꯨꯕꯨ ꯐꯪꯗ꯭ꯔꯦꯕ꯫ ꯇꯥꯟꯖꯥ ꯑꯗꯨꯗ ꯀꯗꯣꯝꯗꯒꯤꯅꯣ ꯈꯪꯗꯅ ꯃꯇꯨꯡꯗꯒꯤ ꯌꯣꯠꯆꯩꯅ ꯃꯥꯒꯤ ꯀꯣꯛꯇ ꯊꯣꯝꯂꯝꯈꯤ꯫ ꯃꯍꯥꯛꯁꯨ ꯆꯩꯅꯥꯗꯣ ꯈꯥꯡꯕ ꯉꯝꯗꯗꯅ ꯂꯩꯃꯥꯏꯗ ꯍꯥꯏꯊꯈꯤ꯫ ꯃꯍꯥꯛ ꯂꯣꯏꯅ ꯒ꯭ꯌꯥꯟ ꯃꯥꯡꯕꯗꯤ ꯅꯠꯇꯦ, ꯈꯔ ꯃꯈꯩꯗꯤ ꯋꯥꯈꯜ ꯇꯥꯔꯤ꯫ ꯁꯨꯁꯃꯥꯅ ꯎꯈꯤ, ꯃꯍꯥꯛꯄꯨ ꯃꯤꯑꯣꯏ ꯈꯔꯅ ꯀꯗꯥꯏꯗꯅꯣ ꯆꯪꯁꯤꯟꯗꯨꯅ ꯄꯨꯈꯤ꯫ ꯃꯈꯣꯏ ꯑꯍꯨꯝꯅ ꯁꯨꯁꯃꯥꯕꯨ ꯕꯥꯠꯔꯨꯝ ꯑꯃꯗ ꯄꯨꯁꯤꯜꯂꯛꯈꯤꯕꯅꯤ, ꯑꯗꯨꯒ ꯇꯧꯍꯩꯗꯕ ꯊꯧꯑꯣꯡ ꯀꯌꯥ ꯑꯃ ꯆꯠꯊꯈꯤ꯫ ꯑꯁꯨꯝꯅ ꯃꯁꯥꯅꯁꯨ ꯌꯥꯕ ꯅꯠꯇꯦ, ꯃꯁꯥꯒꯤ ꯑꯌꯥꯕ ꯌꯥꯎꯗꯅ ꯆꯠꯊꯈꯤꯕ ꯊꯧꯑꯣꯡꯅꯦꯕ꯫ ꯃꯐꯝꯗꯨꯗꯒꯤ ꯃꯍꯥꯛ ꯅꯥꯟꯊꯣꯛꯇꯨꯅ ꯆꯠꯅꯕ ꯍꯣꯠꯅꯖꯩ꯫ ꯑꯃꯨꯛꯇꯤ ꯅꯥꯟꯊꯣꯛꯇꯨꯅ ꯆꯠꯄ ꯍꯧꯔꯕꯅꯤ, ꯑꯗꯨꯕꯨ ꯔꯇꯟꯅ ꯃꯥꯒꯤ ꯐꯨꯔꯤꯠ ꯈꯥꯎꯗꯒꯤ ꯃꯩꯈꯦꯠ ꯂꯧꯊꯣꯔꯛꯈꯤ꯫ ꯑꯗꯨꯒ ꯁꯃꯥꯔ ꯑꯃꯗꯤ ꯁꯨꯔꯦꯁꯇ ꯅꯨꯄꯤꯗꯨꯕꯨ ꯐꯥꯔꯒ ꯄꯨꯔꯛꯑꯣ ꯍꯥꯏꯅꯁꯨ ꯏꯪꯒꯤꯠ ꯇꯧꯈꯤ꯫ ꯍꯟꯗꯛꯁꯨ ꯔꯇꯟ ꯍꯣꯏꯒꯤ ꯀꯥꯡꯕꯨꯗꯨꯅ ꯌꯥꯝꯅ ꯖꯨꯒꯣꯠ ꯆꯥꯗꯕ ꯃꯤ ꯑꯃꯅ ꯇꯧꯔꯣꯏꯗꯕ ꯂꯤꯆꯠ ꯆꯠꯈꯤ꯫ ꯔꯇꯟꯅ ꯃꯈꯨꯠꯇꯨ ꯄꯥꯏꯔꯛꯄ ꯃꯩꯈꯦꯠꯇꯨ ꯁꯨꯁꯃꯥꯗ ꯆꯨꯁꯤꯜꯂꯤ꯫ ꯑꯗꯨꯝꯅ ꯉꯥꯏꯍꯥꯛꯀꯤ ꯃꯇꯨꯡꯗꯗꯤ ꯂꯦꯡꯕ ꯐꯥꯎ ꯉꯝꯖꯗ꯭ꯔꯕ ꯁꯨꯁꯃꯥ ꯃꯩꯅ ꯆꯥꯛꯄ ꯍꯥꯏꯕꯗꯨ ꯑꯣꯏꯔꯦ꯫ ꯈꯥꯡꯕ ꯉꯝꯗꯕꯗꯒꯤꯗꯤ ꯆꯩꯅꯥꯗꯨꯅ ꯂꯥꯎꯗꯨꯅ ꯂꯩꯔꯦ꯫ ꯑꯁꯨꯝꯅ ꯇꯧꯕꯒꯤ ꯃꯔꯝꯁꯨ ꯃꯈꯣꯏꯅ ꯃꯐꯝꯗꯨꯗ ꯂꯥꯛꯇꯨꯅ ꯑꯗꯨꯒꯨꯝꯂꯕ ꯊꯧꯑꯣꯡ ꯑꯃ ꯆꯠꯆꯩ ꯍꯥꯏꯕ ꯀꯅꯥ ꯑꯃꯠꯇꯅ ꯈꯪꯗꯕꯅꯅꯤ꯫ ꯃꯈꯣꯏ ꯑꯍꯨꯝꯁꯨ ꯃꯐꯝꯗꯨꯗ ꯀꯨꯏꯅ ꯂꯩꯕ ꯇꯥꯔꯒꯗꯤ ꯃꯤꯅ ꯈꯪꯅꯔꯛꯑꯅꯤ, ꯀꯨꯏꯅ ꯂꯩꯕ ꯌꯥꯔꯔꯣꯏ ꯍꯥꯏꯗꯨꯅ ꯃꯐꯝꯗꯨ ꯊꯥꯗꯣꯛꯂꯦ ꯍꯥꯏꯔꯒ ꯁꯨꯁꯃꯥꯕꯨ ꯑꯗꯨꯃꯛ ꯍꯨꯟꯗꯣꯛꯂꯝꯂꯦ ꯍꯥꯏꯔꯒ ꯆꯠꯈꯤ꯫ ꯃꯈꯣꯏꯗꯤ ꯆꯠꯈꯤ, ꯑꯗꯨꯕꯨ ꯁꯨꯁꯃꯥꯗꯤ ꯃꯐꯝꯗꯨ ꯊꯥꯗꯣꯛꯄꯗꯤ ꯂꯥꯏꯔꯗꯅ ꯀꯣꯅꯨꯡ ꯃꯥꯟꯕ ꯌꯨꯝꯖꯥꯎꯗꯨ ꯐꯥꯎꯕ ꯃꯗꯨꯗꯒꯤ ꯊꯣꯛꯂꯛꯄ ꯉꯝꯈꯤꯗꯦ꯫ ꯑꯁꯤꯒꯨꯝꯂꯕ ꯋꯥꯔꯤꯁꯦ ꯃꯐꯝꯗꯨꯒꯤ ꯃꯤꯌꯥꯝꯅ ꯋꯥꯔꯤ ꯑꯣꯏꯅꯁꯨ ꯂꯤꯅꯔꯛꯈꯤ꯫ ꯀꯅꯥ ꯑꯃꯠꯇꯅ ꯃꯐꯝ ꯑꯗꯨꯗ ꯅꯛꯁꯟꯕ ꯉꯝꯗꯦꯕ꯫ ꯃꯐꯝꯗꯣ ꯊꯨꯒꯥꯏꯔꯨꯕꯁꯨ ꯉꯝꯗꯦ꯫ ꯑꯗꯨꯝꯅ ꯍꯦꯛ ꯇꯧꯒꯦ ꯇꯧꯔꯕꯗꯤ ꯃꯅꯨꯡꯗꯒꯤ ꯂꯥꯎ ꯈꯣꯡꯕꯒꯤ ꯃꯈꯣꯜ ꯑꯗꯨꯃꯛ ꯇꯥꯔꯛꯑꯦꯕ꯫ ꯃꯐꯝꯗꯨꯗ ꯀꯅꯥ ꯑꯃꯠꯇ ꯆꯪꯗꯅꯕꯅꯦ ꯍꯥꯏꯗꯅ ꯑꯃꯨꯛ ꯑꯃꯨꯛ ꯄꯨꯂꯤꯁꯅꯁꯨ ꯉꯥꯛ ꯁꯦꯜꯂꯤꯕ ꯃꯐꯝꯅꯦꯕ꯫ ꯃꯔꯝꯗꯤ ꯃꯈꯣꯏꯅꯁꯨ ꯈꯪꯉꯦꯕ, ꯃꯐꯝꯗꯨꯗ ꯆꯪꯉꯨꯕꯗ ꯀꯅꯥ ꯑꯃꯠꯇ ꯍꯤꯡꯅ ꯇꯦꯛꯇ ꯀꯥꯏꯗꯅ ꯊꯣꯛꯂꯣꯏ ꯍꯥꯏꯕꯁꯦ꯫ ꯃꯔꯝꯗꯤ ꯃꯐꯝ ꯑꯗꯨꯗ ꯅꯨꯄꯤ ꯑꯃ ꯇꯝꯊꯤꯅ ꯃꯤꯍꯥꯠ ꯊꯤꯅ ꯍꯥꯠꯇꯣꯛꯄꯤꯈꯤ ꯍꯥꯏꯕ ꯈꯪꯉꯦꯕ꯫ ꯃꯈꯣꯏ ꯈꯔꯅ ꯀꯤꯔꯤꯕꯗꯨ ꯐꯠꯇꯕꯅꯤ ꯍꯥꯏꯔꯒꯁꯨ, ꯃꯤꯑꯣꯏ ꯈꯔꯅꯗꯤ ꯊꯋꯥꯏꯗꯨꯅ ꯃꯐꯝꯗꯨꯗ ꯂꯩꯔꯤꯕꯒꯤ ꯃꯔꯝ ꯃꯐꯝꯗꯨꯕꯨ ꯉꯥꯛ ꯁꯦꯟꯕꯒꯤꯅꯤ ꯍꯥꯏꯕ꯫ ꯃꯇꯨꯡ ꯇꯥꯕꯗ ꯅꯨꯄꯤ ꯑꯃꯠꯇ ꯃꯐꯝ ꯑꯗꯨꯗ ꯁꯔꯥꯛ ꯇꯝꯕ ꯉꯝꯗꯅꯕ ꯉꯥꯛ ꯁꯦꯟꯗꯨꯅ ꯂꯩꯔꯤꯕꯅꯤ ꯍꯥꯏꯗꯅ ꯊꯥꯖꯅꯩꯌꯦꯕ꯫ ꯃꯁꯤꯅ ꯍꯥꯏꯅꯤꯡꯂꯤꯕ, ꯇꯥꯛꯅꯤꯡꯂꯤꯕꯁꯤꯗꯤ ꯀꯩꯁꯨ ꯅꯠꯇꯦ꯫ ꯃꯤꯑꯣꯏ ꯀꯌꯥ ꯑꯃ ꯂꯩ, ꯅꯍꯥ ꯀꯌꯥ ꯑꯃ ꯂꯩ, ꯃꯍꯥꯛꯅ ꯌꯥꯝꯅ ꯄꯥꯝꯖꯕ ꯁꯤꯟꯐꯝ ꯑꯗꯨꯕꯨ ꯄꯥꯝꯃꯤ ꯍꯥꯏꯗꯅ ꯆꯞ ꯆꯥꯕ, ꯃꯃꯨꯠ ꯇꯥꯕ ꯄꯥꯎ ꯑꯃꯠꯇ ꯈꯪꯗ꯭ꯔꯤꯉꯩ ꯍꯤꯔꯝ ꯑꯗꯨꯗ ꯀꯩꯗꯧꯅꯨꯡꯗ ꯆꯪꯂꯣꯏꯗꯕꯅꯦꯕ꯫ ꯃꯔꯨꯑꯣꯏꯅ ꯅꯨꯄꯤꯁꯤꯡ ꯍꯥꯟꯅ ꯐꯖꯅ ꯀꯃꯥꯏꯅ ꯇꯧꯕꯅꯣ ꯍꯥꯏꯕ ꯈꯪꯂꯕ ꯃꯇꯨꯡꯗ ꯍꯥꯏꯕ ꯇꯥꯔꯦ, ꯊꯕꯛ ꯄꯥꯏꯈꯠꯄꯤꯒꯗꯕꯅꯦꯕ꯫ ꯈꯥꯡꯕ ꯀꯟꯒꯗꯕꯅꯤ ꯍꯥꯏꯖꯅꯤꯡꯉꯤ꯫ ꯑꯗꯨꯗꯨꯅ ꯁꯤꯒꯨꯝꯕꯁꯤ ꯌꯥꯝꯅ ꯆꯨꯝꯕ ꯋꯥꯐꯝꯅꯤ꯫ ꯂꯩꯇꯕꯁꯨ ꯅꯠꯇꯦ ꯑꯁꯤꯒꯨꯝꯂꯕ ꯋꯥꯔꯤ ꯑꯁꯤ꯫ ꯑꯗꯨꯅ ꯃꯌꯥꯝꯁꯨ ꯆꯦꯛꯁꯤꯟꯕꯤꯌꯨ꯫ ꯍꯦꯛꯇ ꯑꯩꯅ ꯄꯥꯝꯂꯦ ꯍꯥꯏꯗꯅ ꯀꯔꯤꯅꯣ ꯀꯅꯥꯅꯣ ꯃꯊꯣꯡ ꯃꯔꯝ ꯈꯪꯗꯕ, ꯃꯈꯣꯡ ꯃꯔꯤꯜ ꯈꯪꯗꯕꯁꯤꯡꯗꯨꯗ ꯑꯩꯅ ꯆꯪꯂꯨꯔꯒ ꯑꯩꯁꯦ ꯑꯁꯣꯏꯕ ꯇꯥꯒꯗ꯭ꯔꯥ ꯍꯥꯏꯕꯗꯨꯒꯤ ꯈꯤꯇꯪ ꯁꯦꯀꯦꯟ ꯊꯣꯠ ꯍꯥꯏꯇꯥꯔꯦꯀꯣ, ꯑꯗꯨꯝꯕꯗꯨꯁꯨ ꯊꯝꯕꯤꯕ ꯌꯥꯝꯅ ꯐꯩ ꯍꯥꯏꯗꯅ ꯑꯩ ꯈꯟꯖꯩ꯫ ꯍꯥꯏꯕꯁꯤ ꯊꯝꯖꯕꯒ ꯂꯣꯏꯅꯅ ꯉꯁꯤꯒꯤ ꯋꯥꯔꯤꯁꯤ ꯃꯇꯥꯡꯁꯤꯗ ꯂꯣꯏꯁꯤꯟꯖꯔꯒꯦ꯫ ꯃꯊꯪꯒꯤ ꯋꯥꯔꯤꯗꯁꯨ ꯅꯨꯡꯉꯥꯏ ꯅꯨꯡꯉꯥꯏꯕ ꯋꯥꯔꯤ ꯄꯨꯗꯨꯅ ꯂꯥꯛꯆꯒꯦ ꯍꯥꯏꯕꯁꯤ ꯊꯝꯖꯕꯒ ꯂꯣꯏꯅꯅ ꯉꯁꯤꯒꯤꯗꯃꯛꯇꯗꯤ ꯀꯥꯏꯅꯔꯁꯤ꯫ ꯃꯊꯪꯒꯤ ꯋꯥꯔꯤꯗ ꯑꯃꯨꯛ ꯃꯌꯥꯝ ꯄꯨꯟꯅ ꯊꯦꯡꯅꯔꯁꯤ꯫ ꯌꯥꯏꯐꯔꯦ꯫